ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯀꯣꯔꯤ ꯇꯔꯪ ꯍꯥꯏꯔꯤꯕ ꯋꯥꯔꯤ ꯑꯗꯨꯒꯤ 5ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯔꯣꯃꯤꯅ ꯀꯅꯥꯒꯨꯝꯕ ꯑꯃ ꯎꯈꯤꯕꯗꯨꯗ ꯔꯣꯃꯤꯅ "ꯀꯅꯥ ꯑꯣꯏꯔꯕꯖꯥꯠꯅꯣ ꯑꯁꯤꯗꯤ?" ꯍꯥꯏꯗꯨꯅ ꯃꯍꯥꯛꯅ "ꯍꯣꯏ, ꯑꯗꯨꯗ ꯂꯦꯞꯂꯤꯕꯗꯨꯕꯨ ꯀꯅꯥꯅꯣ?" ꯍꯥꯏꯗꯨꯅ ꯍꯪꯉꯤ꯫ ꯑꯗꯨꯕꯨ ꯂꯦꯞꯂꯤꯕꯗꯨꯗꯤ ꯀꯔꯤꯁꯨ ꯈꯨꯝꯂꯝꯗꯅ ꯁꯠ ꯑꯃꯨꯛ ꯄꯥꯛꯊꯈ꯭ꯔꯦ꯫ ꯔꯣꯃꯤꯅ ꯑꯗꯨꯝꯅ "ꯑꯗꯨꯗ ꯂꯦꯞꯂꯤꯕꯗꯨꯕꯨ ꯀꯅꯥꯅꯣ?" ꯍꯥꯏꯗꯨꯅ ꯍꯪꯈꯤꯕꯒꯤ ꯈꯣꯟꯖꯦꯜ ꯑꯗꯨ ꯇꯥꯕꯗ ꯇꯨꯝꯂꯝꯕꯁꯤꯡ ꯑꯗꯨꯁꯨ ꯃꯊꯪ ꯂꯣꯏꯅꯃꯛ ꯍꯧꯒꯠꯅꯔꯛꯂꯦ꯫ ꯑꯗꯨꯒ ꯔꯣꯃꯤꯗ ꯀꯔꯤ ꯇꯧꯔꯕꯒꯦ ꯍꯥꯏꯗꯨꯅ ꯍꯪꯂꯛꯏ꯫ ꯃꯇꯝ ꯑꯗꯨꯗ ꯔꯣꯃꯤꯅ "ꯀꯅꯥꯅꯣ ꯈꯪꯗꯦꯅꯦ, ꯗꯨꯡ ꯆꯦꯜꯂꯝꯃꯒ ꯑꯩꯅ ꯊꯣꯛꯂꯛꯂꯒ ꯌꯦꯡꯉꯨꯕꯗꯗꯤ ꯑꯥꯒꯤ ꯃꯣꯡꯁꯣꯡ ꯑꯁꯤꯗ ꯃꯈ꯭ꯋꯥꯡ ꯐꯥꯎꯕ ꯂꯤꯈꯠꯂꯒ ꯂꯩꯔꯝꯃꯤ꯫ ꯑꯗꯨꯒ ꯑꯩꯅ ꯀꯅꯥꯅꯣꯗꯅ ꯍꯪꯂꯨꯕꯗꯒꯤꯗꯤ ꯁꯠ ꯄꯥꯛꯊꯈ꯭ꯔꯦꯅꯦ." ꯑꯁꯨꯝꯅ ꯍꯥꯏꯔꯛꯄꯗ ꯑꯖꯤꯠꯅ "ꯑꯗꯨ ꯑꯣꯏꯔꯒꯅ ꯃꯐꯝ ꯁ꯭ꯋꯥꯏꯗ ꯂꯩꯕ ꯆꯤꯡꯃꯤ ꯀꯥꯡꯕꯨ ꯑꯣꯏꯔꯕꯖꯥꯠꯂꯣ? ꯂꯥꯛꯑꯣ, ꯑꯩꯈꯣꯏ ꯈꯔ ꯆꯪꯉꯒ ꯌꯦꯡꯉꯨꯁꯤ ꯂꯥꯛꯑꯣ." ꯑꯗꯨꯝꯅ ꯍꯥꯏꯔꯛꯄꯗꯨꯗ ꯃꯈꯣꯏ ꯃꯌꯥꯝꯗꯣ ꯇꯣꯔꯆꯂꯥꯏꯠ ꯑꯃꯃꯝ ꯄꯥꯏꯗꯨꯅ ꯆꯪꯗꯨꯅ ꯌꯦꯡꯂꯛꯏ꯫ ꯑꯁꯨꯝꯅ ꯃꯈꯣꯏꯅ ꯃꯐꯝ ꯑꯗꯨꯗ ꯌꯦꯡꯂꯨꯕ ꯃꯇꯝꯗꯗꯤ ꯀꯅꯥ ꯑꯃꯠꯇ ꯂꯩꯔꯝꯗꯦ꯫ ꯑꯗꯨꯒ ꯃꯤꯁꯤꯡꯅ ꯃꯐꯝ ꯑꯗꯨꯗ ꯆꯪꯂꯝꯕ ꯑꯃꯗꯤ ꯆꯠꯈꯤꯕꯒꯤ ꯀꯔꯤꯒꯨꯝꯕ ꯑꯃꯠꯇꯁꯨ ꯂꯩꯔꯝꯗꯦ꯫ ꯀꯔꯤꯒꯨꯝꯕ ꯃꯤꯁꯤꯡ ꯆꯪꯈꯤꯕ ꯑꯣꯏꯔꯝꯕ ꯇꯥꯔꯒꯗꯤ ꯃꯐꯝ ꯑꯗꯨꯋꯥꯏꯗ ꯍꯧꯔꯤꯕ ꯅꯥꯄꯤꯁꯤꯡꯗꯣ ꯈꯣꯡ ꯃꯔꯝ ꯂꯩꯒꯗꯕꯅꯤ꯫ ꯑꯗꯨꯒ ꯊꯣꯛꯈ꯭ꯔꯒꯁꯨ ꯈꯣꯡꯃꯔꯝ ꯑꯗꯨꯃꯛ ꯂꯩꯒꯗꯕꯅꯤ꯫ ꯍꯧꯖꯤꯛꯇ ꯊꯣꯛꯈꯤꯕ ꯑꯃꯗꯤ ꯆꯪꯈꯤꯕ ꯇꯧꯕ ꯖꯒꯥ ꯑꯣꯏꯕꯅꯤꯅ ꯃꯤ ꯂꯩꯔꯝꯕꯒꯤ ꯅꯥꯄꯤꯁꯤꯡ ꯑꯗꯨꯁꯨ ꯅꯦꯛꯈꯥꯏ ꯈꯣꯠꯀꯥꯏꯕ ꯇꯧꯒꯗꯕꯅꯤ꯫ ꯑꯗꯨꯕꯨ ꯀꯅꯥ ꯑꯃꯠꯇ ꯂꯩꯔꯝꯗꯕꯒꯨꯝ ꯀꯔꯤꯝꯇ ꯇꯧꯔꯝꯗꯕ ꯐꯤꯕꯝ ꯀꯥꯏꯔꯝꯗꯕ ꯑꯗꯨꯗ ꯂꯩꯔꯤꯕ ꯆꯠꯃꯤꯟꯅꯔꯤꯕꯁꯤꯡ ꯑꯗꯨꯅ ꯔꯣꯃꯤꯗ ꯑꯣꯏꯅ ꯑꯣꯟꯁꯤꯟꯗꯨꯅ "ꯑꯁ, ꯇꯨꯝꯅꯤꯡꯉꯀꯥꯟꯁꯤꯗ ꯅꯪꯅ ꯑꯩꯈꯣꯏꯗ ꯑꯣꯏꯅ ꯐꯥꯒꯤ ꯇꯧꯗꯨꯅ ꯂꯩꯔꯤ." ꯑꯁꯨꯝꯅ ꯍꯥꯏꯔꯛꯄꯗ ꯔꯣꯃꯤꯅ "ꯀꯔꯤꯒꯤ ꯐꯥꯒꯤꯅꯣ? ꯁꯤꯕꯨ ꯐꯥꯒꯤ ꯌꯥꯕ ꯄꯣꯠꯂꯣ? ꯂꯥꯛꯑꯣꯁꯦ, ꯑꯩ ꯆꯤꯡꯅꯕ ꯑꯃ ꯄꯣꯛꯁꯜꯂꯦ." ꯑꯁꯨꯝꯅ ꯍꯥꯏꯔꯒ ꯔꯣꯃꯤꯗꯤ ꯃꯃꯥꯡ ꯊꯥꯗꯨꯅ ꯒꯝ ꯆꯠꯈ꯭ꯔꯦ꯫ ꯃꯇꯝ ꯑꯗꯨꯗ ꯃꯈꯣꯏ 5 ꯑꯗꯨꯅ "ꯔꯣꯃꯤꯒꯤꯁꯦ ꯑꯩꯈꯣꯏꯗ ꯀꯔꯤꯒꯨꯝꯕ ꯑꯃ ꯁꯥꯟꯅꯕ ꯃꯥꯜꯂꯤ. ꯃꯁꯤꯒꯤ ꯃꯤꯁꯦ ꯑꯗꯨꯝ ꯇꯧꯔꯗꯧꯅꯤ." ꯑꯁꯨꯝꯅ ꯍꯥꯏꯔꯒ ꯃꯈꯣꯏꯁꯨ ꯔꯣꯃꯤꯒꯤ ꯃꯇꯨꯡ ꯏꯟꯅꯗꯨꯅ ꯃꯈꯣꯏꯒꯤ ꯁꯪꯇꯞ ꯑꯗꯨꯗ ꯂꯥꯛꯂꯤ꯫ ꯃꯇꯧ ꯑꯗꯨꯝꯅ ꯃꯈꯣꯏꯅ ꯁꯪꯇꯞꯂꯣꯝꯗ ꯂꯥꯛꯄ ꯃꯇꯝꯗꯗꯤ ꯑꯉꯛꯄ ꯑꯃ ꯊꯦꯡꯅꯔꯤ꯫ ꯃꯗꯨꯗꯤ ꯉꯁꯥꯏ ꯅꯨꯡꯊꯤꯜ ꯃꯈꯣꯏꯅ ꯏꯔꯨꯖ ꯃꯥꯏꯊꯖꯈꯤꯕ ꯑꯃꯗꯤ ꯊꯛ ꯆꯥꯗꯨꯅ ꯇꯧꯈꯤꯕ ꯂꯣꯛꯀꯤ ꯏꯁꯤꯡ ꯆꯥꯏꯕꯤꯒꯤ ꯏꯁꯤꯡ ꯑꯗꯣ ꯈꯔꯛ ꯀꯪꯗꯨꯅ ꯂꯩꯔꯝꯂꯤ꯫ ꯑꯃꯗꯤ ꯏꯁꯤꯡ ꯆꯥꯏꯕꯤ ꯑꯗꯨꯁꯨ ꯏꯁꯤꯡ ꯑꯃꯠꯇ ꯇꯥꯔꯝꯗꯦ꯫ ꯃꯇꯝ ꯀꯨꯏꯅ ꯏꯁꯤꯡ ꯇꯥꯔꯨꯗ꯭ꯔꯕ ꯑꯃꯒꯨꯝ ꯅꯥꯄꯤ ꯀꯌꯥ ꯑꯃ ꯍꯧꯖꯤꯟꯕꯇ ꯅꯠꯇꯅ ꯎꯔꯤ ꯋꯥꯔꯤ ꯀꯌꯥ ꯑꯃꯁꯨ ꯍꯧꯖꯤꯜꯂꯤ꯫ ꯆꯤꯡꯃꯥꯏ ꯑꯃ ꯑꯣꯏꯅ ꯂꯩꯔꯤ꯫ ꯃꯗꯨ ꯎꯕꯗ ꯃꯈꯣꯏ 6ꯃꯛ ꯄꯨꯡꯉꯛ ꯉꯛꯂꯤ꯫ ꯔꯣꯃꯤꯅ ꯍꯥꯏꯈꯤꯕꯗꯨ ꯊꯥꯖꯕꯒꯨꯝ ꯇꯧꯔꯛꯂꯤ꯫ ꯃꯇꯝ ꯑꯗꯨꯗ ꯃꯈꯣꯏ 6 ꯑꯗꯨꯃꯛꯅ ꯍꯥꯏꯅꯩ, "ꯀꯔꯤꯅꯣ ꯇꯧꯔꯤꯕꯁꯤꯗꯤ? ꯉꯁꯥꯏꯗ ꯅꯠꯇ꯭ꯔꯅꯦ ꯑꯩꯈꯣꯏꯅ ꯁꯤꯗꯩꯗ ꯏꯔꯨꯖꯈꯤꯕꯗꯨꯕꯣ? ꯏꯁꯤꯡ ꯆꯥꯏꯕꯤꯁꯤꯗꯒꯤ ꯅꯠꯇ꯭ꯔꯣꯅ ꯏꯁꯤꯡ ꯃꯌꯥꯝ ꯑꯃ ꯇꯥꯔꯛꯈꯤꯕꯗꯨꯕꯣ?" ꯑꯁꯨꯝꯅ ꯍꯥꯏꯔꯛꯄꯗ ꯑꯃꯔꯖꯤꯠꯅ "ꯃꯐꯝ ꯁ꯭ꯋꯥꯏꯁꯦ ꯀꯔꯤꯒꯨꯝꯕ ꯈꯔꯗꯤ ꯁꯣꯏꯗꯅ ꯇꯧꯔꯝꯒꯅꯤ. ꯑꯩꯈꯣꯏꯅ ꯐꯣꯇꯣ ꯀꯥꯞꯄꯒ ꯄꯨꯔꯛꯈꯤꯕ ꯂꯥꯏꯔꯤꯛꯁꯤꯡꯗꯨꯗ ꯀꯔꯤ ꯌꯥꯎꯕꯒꯦ ꯍꯥꯏꯕꯗꯣ ꯑꯃꯨꯛꯇ ꯌꯦꯡꯉꯨ. ꯑꯩꯈꯣꯏꯅ ꯏꯔꯒ ꯊꯝꯍꯧꯋꯤꯗꯅ, ꯃꯗꯨꯒꯤꯗꯣ ꯑꯃꯨꯛꯇꯪ ꯐꯥꯛꯇꯣꯛ ꯑꯃꯨꯛꯇꯪ ꯌꯦꯡꯉꯨ." ꯑꯁꯨꯝꯅ ꯍꯥꯏꯔꯛꯄꯗꯒꯤ ꯃꯈꯣꯏꯅ ꯅꯤꯄꯥ ꯑꯃꯅ ꯍꯥꯏꯔꯛꯄ ꯋꯥꯍꯩꯁꯤꯡꯗꯨ ꯏꯁꯤꯟꯗꯨꯅ ꯊꯝꯍꯧꯕꯁꯤꯡ ꯑꯗꯣ ꯃꯈꯣꯏꯅ ꯃꯊꯪ ꯌꯦꯡꯂꯛꯄꯗ ꯆꯤꯡ ꯑꯗꯨꯒꯤ ꯆꯤꯡꯅꯨꯡ ꯑꯗꯣ ꯌꯧꯁꯤꯜꯂꯛꯄꯗ ꯅꯨꯃꯤꯗꯥꯡꯒꯤ ꯃꯇꯝꯗ ꯀꯩꯗꯧꯅꯨꯡꯗ ꯃꯄꯥꯟ ꯊꯣꯛꯂꯣꯏꯗꯕꯅꯤ. ꯀꯔꯤꯒꯨꯝꯕꯗ ꯃꯄꯥन ꯊꯣꯛꯂꯨꯔꯕꯁꯨ ꯈꯣꯡꯐꯝ ꯑꯃꯠꯇ ꯂꯦꯡꯗꯅ ꯑꯗꯨꯃꯛ ꯂꯩꯒꯗꯕꯅꯤ. ꯀꯔꯤꯒꯨꯝꯕ ꯈꯣꯡꯐꯝ ꯂꯦꯡꯂꯨꯔꯕꯗꯤ ꯃꯈꯜꯒꯤ ꯇꯔꯪ ꯃꯥꯂꯪꯗ ꯅꯈꯣꯏ ꯃꯌꯥꯒꯤ ꯁꯪꯁꯥꯔ ꯑꯃꯗ ꯉꯥꯎꯈꯤꯗꯨꯅ ꯎꯍꯩꯗꯕ ꯄꯣꯠꯅ ꯎꯕ ꯑꯗꯨꯒ ꯎꯒꯗꯕ ꯄꯣꯠꯅ ꯍꯦꯛ ꯎꯗꯕꯒꯨꯝꯕ ꯑꯁꯨꯝꯅ ꯅꯈꯣꯏ ꯇꯔꯪ ꯃꯥꯂꯪ ꯑꯃꯗ ꯂꯩꯈꯤꯒꯗꯧꯔꯤꯕꯅꯤ." ꯑꯗꯨꯝꯅ ꯍꯥꯏꯗꯨꯅ ꯏꯔꯝꯕ ꯃꯌꯦꯛ ꯑꯗꯨ ꯎꯔꯨꯕꯗ ꯃꯈꯣꯏꯅ ꯈꯪꯂꯤ ꯇꯧꯔꯤꯕꯁꯦ ꯀꯅꯥꯒꯨꯝꯕ ꯑꯃꯒꯤ ꯃꯤꯇ꯭ꯔꯪꯅꯤ ꯍꯥꯏꯕꯁꯤ꯫ ꯃꯇꯝ ꯑꯗꯨꯗ ꯄꯥꯟꯊꯣꯏꯕꯤꯅ ꯃꯀꯣꯛꯇ ꯀꯔꯤꯒꯨꯝꯕ ꯋꯥꯈꯜ ꯑꯃ ꯂꯥꯛꯄꯗꯒꯤ ꯉꯁꯥꯏ ꯃꯍꯥꯛꯅ ꯐꯝꯂꯒ ꯏꯁꯤꯡ ꯕꯇꯜ ꯑꯃ ꯁꯣꯛꯈꯤꯕ ꯅꯨꯡꯄꯥꯛ ꯑꯗꯨꯗ ꯃꯍꯥꯛ ꯑꯃꯨꯛ ꯍꯟꯅ ꯐꯝꯊꯔꯛꯂꯤ꯫ ꯑꯗꯨꯒ ꯄꯨꯡꯀꯪ ꯀꯪꯅ ꯏꯀꯣꯛꯅ ꯂꯩꯔꯤꯕ ꯃꯐꯝ ꯑꯗꯨꯗ ꯏꯁꯤꯡꯗ ꯃꯈꯨꯠꯅ ꯍꯥꯏꯗꯨꯅ ꯁꯥꯟꯅꯕꯒꯤ ꯃꯑꯣꯡꯗ ꯃꯈꯨꯠꯅ ꯍꯥꯏꯔꯨꯏ꯫ ꯃꯇꯝ ꯑꯗꯨꯗ ꯃꯍꯥꯛꯀꯤ ꯃꯈꯨꯠꯇ ꯏꯁꯤꯡ ꯈꯔ ꯆꯨꯔꯣꯛ ꯂꯥꯎꯅ ꯈꯣꯜꯂꯤ꯫ ꯃꯈꯨꯠꯇ ꯏꯁꯤꯡ ꯈꯔ ꯄꯛꯂꯛꯄ ꯑꯃꯗꯤ ꯏꯁꯤꯡꯗ ꯃꯈꯨꯠꯅ ꯊꯦꯡꯕꯒꯤ ꯁꯥꯎꯍꯨꯝ ꯐꯪꯕꯗꯨꯗ ꯄꯥꯟꯊꯣꯏꯕꯤꯅꯁꯨ ꯈꯪꯂꯤ ꯇꯧꯔꯤꯕꯁꯤ ꯑꯩꯈꯣꯏꯒꯤ ꯃꯤꯠꯇ ꯏꯀꯪ ꯀꯪꯅ ꯎꯕꯒꯤ ꯋꯥꯅꯤ. ꯇꯁꯦꯡꯕꯒꯤꯗꯤ ꯃꯐꯝ ꯑꯁꯤꯗ ꯏꯁꯤꯡ ꯂꯩꯔꯤ, ꯏꯁꯤꯡ ꯆꯥꯏꯕꯤꯁꯨ ꯂꯩꯔꯤ." ꯑꯗꯨꯝꯅ ꯍꯥꯏꯔꯛꯄꯗꯒꯤꯗꯤ ꯃꯈꯣꯏ 6ꯃꯛ ꯑꯗꯨꯅ "ꯐꯔꯦ, ꯑꯩꯈꯣꯏ ꯑꯗꯨ ꯑꯣꯏꯔꯕꯗꯤ ꯑꯩꯈꯣꯏ ꯈꯔꯕꯨꯗꯤ ꯆꯠꯂꯨꯔꯦ. ꯑꯗꯨꯕꯨ
ꯎꯍꯩꯗꯕ ꯎꯔꯛꯄ ꯑꯃꯗꯤ ꯀꯔꯤꯅꯣ ꯈꯪꯗꯕ ꯃꯌꯥꯝ ꯑꯃ ꯇꯧꯔꯛꯂꯕꯅꯤꯅ ꯑꯩꯈꯣꯏꯅ ꯂꯩꯔꯤꯕ ꯃꯐꯝ ꯑꯁꯤꯗꯒꯤ ꯃꯆꯤ ꯑꯃꯠꯇ ꯂꯦꯡꯗꯕꯤꯗ ꯑꯗꯨꯃꯛ ꯂꯩꯔꯁꯤ ꯅꯣꯡꯉꯥꯟꯕ ꯉꯥꯏꯔꯁꯤ ꯑꯗꯨꯝꯅ ꯍꯥꯏꯅꯔꯕ ꯃꯇꯨꯡ ꯃꯈꯣꯏ ꯃꯐꯝ ꯑꯗꯨꯃꯛꯇꯗ ꯐꯝꯗꯨꯅ ꯂꯣꯏꯅꯃꯛ ꯂꯩꯅꯔꯤ ꯃꯁꯤꯒꯤ ꯃꯇꯨꯡ ꯃꯇꯝꯗꯤ ꯑꯁꯨꯝ ꯍꯧꯖꯤꯜꯂꯛꯄꯅ ꯑꯍꯤꯡꯒꯤ ꯄꯨꯡ 2ꯃꯨꯛ ꯇꯥꯔꯛꯄ ꯃꯇꯝ ꯑꯗꯨꯋꯥꯏꯗꯅꯤ ꯃꯇꯝ ꯑꯗꯨꯗ ꯑꯃꯔꯖꯤꯠꯀꯤ ꯅꯥꯀꯣꯡꯗ ꯀꯅꯥꯒꯨꯝꯕ ꯃꯤꯑꯣꯏ ꯑꯃꯅ ꯃꯨꯔꯨ ꯋꯥꯔꯤ ꯁꯥꯔꯛꯄꯒꯤ ꯈꯣꯟꯖꯦꯜ ꯑꯃ ꯇꯥꯔꯛꯂꯤ ꯈꯣꯟꯖꯦꯜ ꯑꯗꯨ ꯇꯥꯕꯗ ꯑꯃꯔꯖꯤꯠꯅ ꯍꯤ ꯀꯅꯥꯅꯣꯅꯦ ꯍꯧꯖꯤꯛꯀꯤꯗꯨꯗꯤ ꯑꯁꯨꯝꯅ ꯍꯥꯏꯔꯒ ꯐꯠ ꯂꯩꯊꯣꯔꯛꯄꯗꯗꯤ ꯀꯅꯥꯁꯨ ꯂꯩꯔꯝꯗꯦ ꯑꯀꯣꯏꯕꯗꯨꯗ ꯀꯣꯏꯂꯩ ꯂꯩꯗꯨꯅ ꯌꯦꯡꯂꯛꯄꯒꯤ ꯃꯑꯣꯡ ꯑꯗꯨꯗ ꯃꯈꯣꯏ ꯃꯃꯥꯟꯅꯕ 5 ꯑꯗꯨꯅ ꯍꯥꯏ ꯑꯃꯔꯖꯤꯠ ꯀꯔꯤ ꯇꯧꯔꯦ ꯑꯃꯨꯛ ꯑꯁꯨꯝꯅ ꯍꯥꯏꯔꯛꯄꯗ ꯑꯃꯔꯖꯤꯠꯅ ꯑꯩꯒꯤ ꯅꯥꯀꯣꯡꯗ ꯁꯤꯗ ꯂꯥꯛꯑꯣ ꯍꯥꯏꯗꯨꯅ ꯀꯅꯥꯒꯨꯝꯕ ꯑꯃꯅ ꯀꯧꯔꯛꯄꯒꯨꯝ ꯇꯧꯔꯝꯃꯤꯕꯅꯤ ꯀꯗꯥꯏꯗꯅꯣ ꯃꯥꯅ ꯂꯥꯛꯑꯣ ꯍꯥꯏꯔꯤꯕꯁꯤꯕꯣ ꯑꯁꯨꯝꯅ ꯍꯥꯏꯔꯒ ꯑꯃꯔꯖꯤꯠ ꯐꯨꯛ ꯍꯧꯒꯠꯂꯤ ꯃꯇꯝ ꯑꯗꯨꯗ ꯃꯈꯣꯏ 5 ꯑꯗꯨꯅ ꯑꯃꯔꯖꯤꯠꯄꯨ ꯆꯠꯈꯤꯗꯅꯕꯒꯤꯗꯃꯛꯇ ꯈꯥꯝꯂꯤ ꯇꯧꯔꯤꯕꯗꯣ ꯅꯍꯥꯛꯄꯨ ꯀꯧꯊꯣꯛꯂꯤꯕꯅꯤ ꯅꯍꯥꯛ ꯁꯤꯅꯤꯡꯂꯕ꯭ꯔꯣ ꯍꯥꯏꯗꯨꯅ ꯍꯪꯂꯛꯏ ꯇꯥꯟꯖꯥ ꯑꯗꯨꯗ ꯍꯦꯂꯦꯅꯥꯗꯣ ꯌꯥꯝꯅ ꯍꯧꯅ ꯅꯣꯛꯂꯛꯂꯤ ꯑꯗꯨꯝꯅ ꯍꯦꯂꯦꯅꯥꯅ ꯑꯃꯨꯛ ꯅꯣꯛꯂꯛꯄ ꯑꯗꯨꯗ ꯑꯃꯔꯖꯤꯠ ꯍꯧꯖꯤꯛꯇ ꯋꯥꯈꯜ ꯑꯃ ꯇꯧꯔꯝꯕꯗꯣ ꯄꯨꯡꯐ ꯐꯈ꯭ꯔꯦ ꯑꯗꯨꯒ ꯍꯦꯂꯦꯅꯥꯔꯣꯝꯗ ꯌꯦꯡꯂꯛꯏ ꯃꯈꯣꯏ ꯂꯩꯔꯤꯕ ꯑꯇꯩ 3 ꯑꯗꯨꯁꯨ ꯂꯣꯏꯅꯃꯛ ꯌꯦꯡꯂꯛꯂꯤꯕꯅꯤ ꯑꯗꯨꯒ ꯄꯥꯟꯊꯣꯏꯕꯤꯗꯤ ꯎꯪꯂꯒ ꯑꯗꯨꯃꯛ ꯂꯩꯔꯤ ꯃꯈꯣꯏ 3ꯅ ꯍꯦꯂꯦꯅꯥꯗ ꯌꯦꯡꯂꯛꯂꯒ ꯄꯥꯟꯊꯣꯏꯕꯤꯅ ꯌꯦꯡꯂꯛꯇꯕꯤꯗ ꯎꯪꯂꯒ ꯂꯩꯕꯗꯨꯗ ꯃꯈꯣꯏꯁꯤꯡ ꯑꯗꯨꯅ ꯑꯃꯨꯛ ꯄꯥꯟꯊꯣꯏꯕꯤꯗ ꯑꯃꯨꯛ ꯀꯔꯤ ꯑꯃꯨꯛ ꯇꯧꯔꯦ ꯅꯪꯅ ꯍꯥꯏꯗꯨꯅ ꯍꯪꯂꯛꯏ ꯁꯣꯝꯗꯅ ꯍꯦꯂꯦꯅꯥ ꯃꯊꯣꯡ ꯃꯔꯝ ꯈꯪꯗꯅ ꯄꯪꯅꯣꯛꯇ ꯅꯣꯛꯂꯤ ꯇꯧꯔꯤꯕ ꯃꯑꯣꯡ ꯑꯁꯤꯗ ꯃꯈꯣꯏ ꯀꯤꯔꯛꯂꯗꯨꯅ ꯌꯥꯝꯅ ꯀꯟꯅ ꯀꯩꯗꯧꯔꯒꯦ ꯍꯥꯏꯕꯅꯤ ꯍꯥꯏꯗꯨꯅ ꯂꯥꯎꯈꯠꯂꯤ ꯑꯗꯨꯕꯨ ꯍꯦꯂꯦꯅꯥ ꯉꯥꯏꯍꯥꯛ ꯇꯨꯃꯤꯟꯅ ꯂꯩꯔꯨꯔꯕꯁꯨ ꯑꯃꯨꯛ ꯅꯣꯛꯂꯛꯂꯤ ꯑꯗꯨꯒ ꯁꯣꯝꯗꯅ ꯄꯥꯟꯊꯣꯏꯕꯤꯗꯣ ꯃꯀꯣꯛ ꯅꯣꯟꯊꯔꯒ ꯂꯩꯔꯝꯕꯗꯒꯤ ꯃꯍꯥꯛ ꯍꯤꯡꯅ ꯀꯞꯄ ꯑꯃꯨꯛ ꯍꯧꯔꯛꯂꯤ ꯑꯁꯨꯝꯅ ꯇꯧꯔꯛꯂꯤꯕ ꯃꯑꯣꯡ ꯑꯁꯤꯗ ꯃꯈꯣꯏ ꯂꯩꯔꯤꯕ 3 ꯑꯗꯨꯗꯤ ꯉꯥꯎꯔꯕꯅꯤ ꯍꯦꯂꯦꯅꯥꯒ ꯄꯥꯟꯊꯣꯏꯕꯤꯒꯤꯅ ꯇꯧꯔꯛꯂꯤꯕ ꯃꯑꯣꯡ ꯑꯁꯤꯗ ꯃꯇꯝ ꯑꯗꯨꯗ ꯔꯣꯃꯤꯅ ꯐꯩ ꯅꯈꯣꯏ ꯈꯪꯒꯅꯦꯕ ꯑꯁꯨꯝꯅ ꯍꯥꯏꯔꯒ ꯃꯍꯥꯛ ꯍꯧꯒꯠꯇꯨꯅ ꯃꯈꯣꯏꯒꯤ ꯁꯪꯇꯞ ꯑꯗꯨꯗ ꯆꯪꯁꯤꯜꯂꯤ ꯃꯗꯨꯗ ꯑꯖꯤꯠꯅ ꯈꯣꯡꯐꯝ ꯂꯦꯡꯗꯅ ꯂꯩꯌꯣ ꯍꯥꯏꯔꯒ ꯀꯔꯤꯅꯣ ꯅꯍꯥꯛꯅ ꯇꯧꯔꯤꯕꯗꯨꯕꯨ ꯍꯥꯏꯗꯨꯅ ꯂꯥꯎꯔꯤ ꯑꯗꯨꯕꯨ ꯔꯣꯃꯤꯅ ꯀꯔꯤꯃꯠꯇ ꯇꯥꯗꯕꯤꯗ ꯃꯍꯥꯛꯀꯤ ꯁꯪꯇꯞ ꯑꯗꯨꯗ ꯆꯪꯁꯤꯜꯂꯒ ꯃꯍꯥꯛꯅ ꯄꯣꯔꯛꯈꯤꯕ ꯕꯣꯝ ꯑꯃ ꯄꯨꯊꯣꯔꯛꯂꯤ ꯑꯗꯨꯒ ꯃꯩꯅꯥ ꯆꯨꯔꯒ ꯌꯥꯝꯅ ꯃꯈꯣꯜ ꯍꯧꯅ ꯄꯣꯈꯥꯏꯍꯜꯂꯤ ꯑꯗꯨꯝꯅ ꯄꯣꯈꯥꯏꯈꯤꯕꯗꯒꯤꯗꯤ ꯎꯃꯪ ꯑꯗꯨꯒꯤ ꯃꯅꯨꯡꯗ ꯄꯨꯡꯅꯤꯜ ꯅꯤꯜꯂꯤ ꯎꯃꯪ ꯑꯗꯨꯗ ꯅꯠꯇꯅ ꯃꯈꯣꯏꯅ ꯂꯩꯔꯤꯕꯗꯣ ꯂꯣꯛꯅꯨꯡꯒꯤ ꯂꯣꯛꯆꯞ ꯑꯣꯏꯕ ꯅꯨꯡꯒꯤ ꯆꯤꯡ ꯑꯣꯏꯕꯅꯤꯅ ꯃꯈꯣꯜꯗꯣ ꯑꯁꯨꯛꯀꯤ ꯃꯇꯤꯛ ꯅꯤꯜꯂꯒ ꯂꯩꯈꯤ ꯈꯣꯟꯖꯦꯜ ꯑꯗꯨꯅ ꯍꯦꯂꯦꯅꯥ ꯑꯃꯗꯤ ꯄꯥꯟꯊꯣꯏꯕꯤꯗ ꯇꯧꯔꯝꯕꯁꯤꯡ ꯑꯗꯨ ꯄꯨꯡꯐ ꯐꯈꯤꯕꯒꯨꯝ ꯀꯩꯗꯧꯔꯦ ꯍꯥꯏꯗꯨꯅ ꯃꯈꯣꯏꯁꯨ ꯏꯄꯥ ꯄꯥꯈꯠꯅꯔꯛꯏ ꯃꯇꯝ ꯑꯗꯨꯗ ꯔꯦꯅꯨꯕꯂꯥꯅ ꯔꯣꯃꯤꯗ ꯀꯔꯤꯒꯤꯅꯣ ꯅꯪꯅ ꯁꯨꯃꯥꯏꯅ ꯇꯧꯔꯤꯕꯁꯤꯕꯣ ꯈꯣꯡꯐꯝ ꯂꯦꯡꯒꯅꯣ ꯍꯥꯏꯔꯒ ꯅꯪꯅ ꯂꯦꯡꯉꯤꯕꯗꯨꯕꯨ ꯀꯔꯤꯒꯤꯅꯣꯕ ꯑꯗꯨꯝꯅ ꯍꯥꯏꯔꯛꯄꯗ ꯔꯣꯃꯤꯅ ꯅꯣꯡꯃꯗꯣꯟꯊꯛꯇ ꯃꯈꯨꯠ ꯊꯤꯡꯀꯠꯂꯤ ꯃꯇꯝ ꯑꯗꯨꯗ ꯃꯌꯥꯝꯅ ꯅꯣꯡꯃꯗꯣꯟꯊꯛꯇ ꯌꯦꯡꯈꯠꯂꯨꯕꯗꯗꯤ ꯅꯣꯡ ꯉꯥꯟꯗꯨꯅ ꯂꯩꯔꯝꯂꯦ ꯑꯗꯨꯕꯨ ꯃꯈꯣꯏꯅ ꯂꯩꯔꯤꯕ ꯖꯒꯥ ꯑꯁꯤꯗꯤ ꯏꯃꯝ ꯃꯝꯃꯤ ꯃꯁꯤꯅ ꯇꯥꯛꯂꯤꯕꯗꯤ ꯅꯨꯃꯤꯠ ꯆꯞ ꯌꯨꯡꯂꯛꯄ ꯃꯇꯝ ꯑꯗꯥꯏꯗꯒꯤꯅ ꯅꯨꯃꯤꯗꯥꯡ ꯋꯥꯏꯔꯝ ꯐꯥꯎꯕꯗꯪꯅꯤ ꯃꯐꯝ ꯑꯁꯤꯅ ꯉꯥꯜꯂꯤꯕꯁꯤ ꯃꯔꯝ ꯑꯗꯨꯅ ꯃꯐꯝ ꯑꯁꯦ ꯅꯨꯃꯤꯗꯥꯡꯒꯤ ꯃꯇꯝꯅ ꯁꯥꯡꯕ ꯑꯗꯨꯒ ꯑꯌꯨꯛ ꯅꯨꯡꯊꯤꯜꯒꯤ ꯃꯇꯝꯅ ꯇꯦꯟꯕ ꯃꯐꯝ ꯑꯃꯅꯤ ꯍꯥꯏꯕꯁꯤ ꯃꯈꯣꯏꯅ ꯈꯪꯂꯤ ꯃꯁꯤꯗꯒꯤꯗꯤ ꯃꯈꯣꯏ ꯃꯌꯥꯝꯁꯤꯡ ꯑꯗꯨꯅ ꯐꯔꯦ ꯑꯗꯨ ꯑꯣꯏꯔꯕꯗꯤ ꯑꯩꯈꯣꯏ ꯀꯔꯤ ꯇꯧꯁꯤꯒꯦ ꯍꯥꯏꯗꯨꯅ ꯃꯈꯣꯏ ꯋꯥ ꯈꯟꯅꯔꯛꯂꯤ ꯃꯇꯝ ꯑꯗꯨꯗ ꯑꯖꯤꯠꯅ ꯑꯩꯈꯣꯏꯅ ꯂꯥꯛꯂꯤꯕꯁꯤ ꯁꯨꯔꯨꯡ ꯑꯗꯨꯒꯤ ꯃꯅꯨꯡꯗ ꯆꯪꯂꯒ ꯁꯅꯥ ꯂꯨꯄꯥꯒꯤ ꯈꯨꯠꯁꯥꯏ ꯑꯗꯣ ꯂꯧꯊꯣꯛꯂꯨꯕ ꯑꯁꯤꯅꯤ ꯑꯗꯨ ꯑꯣꯏꯕ ꯇꯥꯔꯒꯗꯤ ꯑꯩꯈꯣꯏ ꯄꯨꯟꯅ ꯆꯪꯂꯕꯗꯤ ꯈꯨꯗꯣꯡꯊꯤꯕ ꯅꯪꯕꯁꯨ ꯌꯥꯏ ꯑꯗꯨꯅ ꯑꯩꯈꯣꯏ ꯈꯔ ꯍꯥꯟꯅ ꯆꯪꯂꯁꯤ ꯑꯁꯨꯝꯅ ꯍꯥꯏꯔꯛꯄꯗ ꯔꯣꯃꯤꯅ ꯑꯗꯨ ꯑꯣꯏꯔꯕꯗꯤ ꯀꯅꯥ ꯍꯥꯟꯅ ꯆꯪꯒꯗꯕꯅꯣ ꯍꯥꯏꯗꯨꯅ ꯍꯪꯉꯤ ꯃꯇꯝ ꯑꯗꯨꯗ ꯑꯖꯤꯠꯅ ꯑꯩꯒ ꯑꯃꯔꯖꯤꯠꯀ ꯑꯩꯈꯣꯏ ꯑꯅꯤ ꯍꯥꯟꯅ ꯆꯪꯂꯒꯦ ꯑꯗꯨꯒ ꯀꯔꯤ ꯃꯅꯨꯡꯗ ꯂꯩꯕꯒꯦ ꯍꯥꯏꯕꯗꯨ ꯄꯥꯎ ꯄꯤꯔꯛꯂꯒꯦ ꯑꯁꯨꯝꯅ ꯍꯥꯏꯅꯔꯗꯨꯅ ꯍꯧꯖꯤꯛꯇꯤ ꯁꯨꯔꯨꯡ ꯑꯗꯨꯒꯤ ꯃꯅꯥꯛꯇ ꯂꯥꯛꯂꯤ ꯃꯐꯝ ꯑꯁꯦ ꯌꯥꯝꯅ ꯃꯝꯂꯤꯕꯅꯤ ꯑꯗꯨꯕꯨ ꯃꯈꯣꯏꯅ ꯇꯣꯔꯆ ꯂꯥꯏꯠ ꯀꯥꯞꯇꯨꯅ ꯂꯥꯛꯂꯤꯕꯅꯤ ꯃꯈꯣꯏ ꯇꯨꯝꯕꯒ ꯑꯃꯠꯇ ꯈꯪꯗ꯭ꯔꯕꯅꯤ ꯃꯁꯤꯗꯒꯤꯗꯤ ꯃꯈꯣꯏꯅ ꯃꯐꯝ ꯑꯗꯨꯗ ꯌꯧꯁꯤꯜꯂꯛꯂꯕ ꯃꯇꯨꯡꯗꯗꯤ ꯉꯁꯥꯏ ꯃꯈꯣꯏꯅ ꯎꯈꯤꯕ ꯁꯨꯔꯨꯡ ꯑꯗꯣ ꯂꯩꯔꯝꯗ꯭ꯔꯤ ꯁꯨꯔꯨꯡ ꯑꯗꯨꯒꯤ ꯃꯍꯨꯠꯇ ꯄꯨꯡꯄꯥꯛ ꯄꯥꯛꯄ ꯅꯨꯡꯒꯤ ꯆꯤꯡꯃꯥꯏ ꯑꯃ ꯑꯣꯏꯗꯨꯅ ꯂꯩꯔꯝꯂꯤ ꯁꯨꯔꯨꯡ ꯑꯗꯨ ꯃꯥꯡꯈ꯭ꯔꯦ ꯈꯪꯂꯛꯄꯗ ꯃꯈꯣꯏꯅ ꯀꯗꯥꯏ ꯆꯠꯈ꯭ꯔꯕꯖꯥꯠꯅꯣ ꯉꯔꯥꯡꯅ ꯀꯣꯛ ꯆꯪꯍꯧꯔꯝꯒꯗꯕꯅꯤ ꯍꯥꯏꯗꯨꯅ ꯃꯈꯣꯏꯗ ꯋꯥ ꯈꯟꯅꯔꯤꯉꯩ ꯃꯈꯣꯏ 3ꯅ ꯅꯨꯡꯄꯥꯛꯂꯣꯝꯗ ꯑꯣꯟꯁꯤꯜꯂꯒ ꯂꯩꯔꯤꯉꯩ ꯀꯅꯥꯒꯨꯝꯕ ꯃꯤꯑꯣꯏ ꯑꯃ ꯇꯨꯡꯂꯣꯝꯗ ꯇꯨꯕꯠ ꯁꯝꯗꯨꯅ ꯒꯨꯗꯨꯡ ꯆꯦꯟꯈꯤꯕꯒꯤ ꯈꯣꯟꯖꯦꯜ ꯑꯃ ꯇꯥꯔꯛꯄꯗ ꯃꯈꯣꯏ ꯇꯨꯡꯂꯣꯝꯗ ꯁꯠ ꯂꯩꯊꯣꯛꯇꯨꯅ ꯌꯦꯡꯂꯛꯏ ꯑꯗꯨꯝꯅ ꯌꯦꯡꯂꯛꯄ ꯃꯇꯝꯗꯗꯤ ꯀꯅꯥꯁꯨ ꯂꯩꯔꯝꯗꯦ ꯃꯇꯝ ꯑꯗꯨꯗ ꯔꯣꯃꯤꯅ ꯀꯔꯤꯅꯣ ꯑꯩꯈꯣꯏꯗ ꯊꯣꯛꯂꯤꯕ ꯊꯧꯗꯣꯛ ꯑꯁꯤꯕꯣ ꯑꯁꯨꯝꯅ ꯉꯥꯏꯍꯥꯛ ꯋꯥꯈꯜ ꯈꯜꯂꯒ ꯂꯩꯔꯤꯉꯩ
ꯁꯣꯝꯗ ꯃꯃꯥꯟꯅꯕ ꯃꯃꯥꯟꯅꯕꯤ ꯃꯈꯣꯏ ꯃꯉꯥ ꯑꯗꯨꯗꯤ ꯑꯃꯒ ꯋꯥ ꯄꯉꯥꯡꯗ ꯉꯥꯡꯅꯔꯤ ꯃꯇꯝ ꯑꯗꯨꯗ ꯔꯣꯃꯤꯅꯥ ꯉꯥꯏꯈꯣ ꯑꯩꯈꯣꯏꯅ ꯈꯜꯂꯤꯕꯗꯨ ꯂꯥꯜꯂꯤ ꯑꯁꯣꯝꯅ ꯍꯥꯏꯔꯛꯄꯗ ꯄꯥꯟꯊꯣꯏꯕꯤꯅ ꯀꯔꯤꯅꯣ ꯂꯥꯜꯂꯦ ꯍꯥꯏꯕꯕꯣ ꯃꯗꯨꯗ ꯔꯣꯃꯤꯅꯥ ꯑꯩꯅ ꯅꯣꯡꯉꯥꯜꯂꯦ ꯍꯥꯏꯗꯅ ꯈꯜꯂꯨꯔꯤꯕꯗꯨ ꯃꯁꯤ ꯄꯨꯝꯅꯃꯛ ꯑꯩꯈꯣꯏꯒꯤ ꯃꯤꯠꯇ ꯎꯍꯟꯕ ꯑꯗꯨꯒꯨꯝꯂꯕ ꯃꯤꯇ꯭ꯔꯪ ꯑꯃꯅꯤ ꯑꯩꯈꯣꯏꯅ ꯈꯜꯂꯤꯗꯅ ꯃꯐꯝꯁꯤ ꯅꯨꯃꯤꯗꯥꯡꯒꯤ ꯃꯇꯝꯅ ꯌꯥꯝꯅ ꯁꯥꯡꯕ ꯑꯗꯨꯒ ꯑꯌꯨꯛ ꯅꯨꯡꯊꯤꯜꯒꯤ ꯃꯇꯝꯅ ꯌꯥꯝꯅ ꯇꯦꯟꯕꯅꯤ ꯍꯥꯏꯅ ꯈꯟꯈꯤꯕꯗꯨ ꯌꯥꯝꯅ ꯂꯥꯜꯂꯤ ꯌꯦꯡꯉꯨ ꯑꯩꯈꯣꯏꯒꯤ ꯃꯤꯠꯇ ꯍꯧꯖꯤꯛ ꯎꯔꯤꯕꯁꯤ ꯃꯤꯇ꯭ꯔꯪ ꯉꯥꯛꯇꯅꯤ ꯍꯨꯠꯂꯒ ꯂꯩꯍꯧꯕ ꯃꯐꯝꯗꯨꯕꯨꯅ ꯍꯨꯠꯂꯝꯗ꯭ꯔꯦ ꯌꯦꯡꯉꯨ ꯑꯩꯅ ꯃꯁꯤꯗ ꯃꯥꯔꯒ ꯌꯦꯡꯂꯕꯅꯤ ꯁꯨꯔꯨꯡꯗꯤ ꯂꯩꯔꯤꯇꯨ ꯑꯩꯒꯤ ꯈꯨꯠꯁꯦ ꯅꯨꯡ ꯑꯁꯤꯒꯤ ꯃꯅꯨꯡꯗ ꯊꯤꯟꯅꯒꯤ ꯌꯦꯡꯉꯨ ꯑꯁꯣꯝꯗ ꯔꯣꯃꯤꯅꯥ ꯃꯍꯥꯛꯀꯤ ꯃꯈꯨꯠ ꯑꯗꯣ ꯆꯥꯎꯔꯕ ꯅꯨꯡꯒꯤ ꯐꯛꯂꯥꯡ ꯑꯗꯨꯗ ꯃꯈꯨꯠ ꯑꯗꯣ ꯊꯤꯟꯖꯤꯜꯂꯤ ꯃꯁꯤꯅ ꯇꯥꯛꯂꯤꯕꯗꯤ ꯃꯈꯣꯏꯒꯤ ꯃꯃꯤꯠꯇ ꯑꯁꯤꯒꯨꯝꯅ ꯅꯨꯡꯒꯤ ꯆꯤꯡ ꯑꯣꯏꯅ ꯎꯍꯜꯂꯤꯕꯅꯤ ꯍꯥꯏꯕꯁꯤ ꯃꯈꯣꯏꯅ ꯈꯪꯂꯤ ꯃꯁꯤꯗꯒꯤꯗꯤ ꯈꯣꯡꯐꯝ ꯍꯣꯡꯗꯨꯅ ꯃꯈꯣꯏꯅ ꯀꯣꯏꯆꯠ ꯆꯠꯂꯨꯕꯗꯒꯤ ꯑꯁꯤꯒꯨꯝꯂꯕ ꯊꯕꯛꯁꯤ ꯇꯧꯔꯛꯂꯤꯕꯅꯤ ꯍꯥꯏꯕꯁꯦ ꯃꯈꯣꯏꯅ ꯈꯪꯕꯗꯒꯤ ꯑꯊꯨꯕ ꯃꯇꯝꯗ ꯃꯈꯣꯏꯅ ꯃꯐꯝ ꯑꯁꯤꯗꯒꯤ ꯂꯦꯡꯗꯕꯤꯗ ꯂꯩꯇꯕ ꯌꯥꯔꯔꯣꯏ ꯍꯥꯏꯗꯨꯅ ꯃꯈꯣꯏ ꯂꯦꯞꯂꯤꯕ ꯈꯣꯡꯐꯝ ꯑꯗꯨꯗꯒꯤ ꯇꯨꯃꯤꯟ ꯐꯝꯂꯒ ꯂꯩꯔꯤ ꯃꯇꯝ ꯑꯗꯨꯗ ꯍꯦꯂꯦꯅꯥ ꯉꯁꯥꯏꯒꯤ ꯃꯇꯧꯒꯨꯝ ꯑꯃꯨꯛ ꯅꯣꯛꯂꯛꯂꯤ ꯑꯗꯨꯕꯨ ꯀꯅꯥꯃꯠꯇ ꯀꯔꯤꯁꯨ ꯍꯥꯏꯗꯦ ꯍꯦꯂꯦꯅꯥꯗ ꯌꯦꯡꯅꯔꯒ ꯑꯗꯨꯃꯛ ꯂꯩꯔꯤ ꯃꯇꯝ ꯑꯗꯨꯗ ꯍꯦꯂꯦꯅꯥ ꯉꯥꯏꯍꯥꯛ ꯅꯣꯛꯂꯝꯂꯒ ꯇꯨꯃꯤꯟꯅ ꯂꯩꯈ꯭ꯔꯤ ꯃꯇꯝ ꯑꯗꯨꯗ ꯊꯪꯅꯅ ꯂꯩꯃꯤꯟꯅꯔꯤꯕ ꯔꯦꯅꯨꯕꯂꯥꯅ ꯍꯦꯂꯦꯅꯥꯗ ꯀꯔꯤ ꯇꯧꯔꯕꯒꯦ ꯅꯪꯕꯣ ꯅꯪꯅ ꯄꯪꯅꯣꯛꯇ ꯅꯣꯛꯂꯤꯕꯗꯨꯕꯨꯅ ꯀꯔꯤꯒꯤꯅꯣ ꯑꯁꯨꯝꯅ ꯍꯦꯛ ꯍꯥꯏꯔꯨꯕꯗ ꯍꯦꯂꯦꯅꯥ ꯔꯦꯅꯨꯕꯂꯥꯗ ꯈꯪꯌꯦꯡ ꯌꯦꯡꯁꯤꯜꯂꯛꯏ ꯑꯁꯨꯝꯅ ꯌꯦꯡꯂꯛꯄꯗ ꯔꯦꯅꯨꯕꯂꯥ ꯈꯪꯄ꯭ꯔꯦꯛ ꯈꯪꯂꯩ ꯍꯦꯂꯦꯅꯥꯒꯤ ꯃꯃꯤꯠ ꯑꯗꯣ ꯉꯛꯁꯛ ꯉꯥꯡꯉꯤ ꯑꯗꯨꯒ ꯃꯃꯥꯏ ꯑꯗꯨꯁꯨ ꯄꯨꯡꯃꯨ ꯃꯨꯁꯜꯂꯤ ꯃꯗꯨ ꯎꯔꯨꯕꯗ ꯔꯦꯅꯨꯕꯂꯥꯗꯤ ꯈꯪꯄ꯭ꯔꯦꯛ ꯈꯪꯈꯤꯗꯨꯅ ꯃꯅꯥꯛꯇ ꯂꯩꯔꯤꯕ ꯔꯣꯃꯤ ꯑꯖꯤꯠ ꯑꯃꯗꯤ ꯑꯃꯔꯖꯤꯠ ꯃꯈꯣꯏꯒꯤ ꯃꯔꯛꯇ ꯆꯣꯡꯁꯤꯜꯂꯤ ꯄꯥꯟꯊꯣꯏꯕꯤꯁꯨ ꯍꯦꯂꯦꯅꯥꯒꯤ ꯃꯑꯣꯡ ꯑꯗꯨ ꯎꯈ꯭ꯔꯕꯅꯤꯅ ꯃꯍꯥꯛꯁꯨ ꯈꯪꯄ꯭ꯔꯦꯛ ꯈꯪꯗꯨꯅ ꯅꯨꯄꯥꯁꯤꯡ ꯑꯗꯨꯒꯤ ꯃꯔꯛꯇ ꯆꯣꯡꯁꯤꯜꯂꯤ ꯃꯁꯤꯗꯒꯤꯗꯤ ꯃꯈꯣꯏ ꯃꯉꯥ ꯅꯥꯀꯜ ꯑꯃꯗ ꯄꯨꯂꯞ ꯂꯩꯈ꯭ꯔꯤ ꯑꯗꯨꯒ ꯍꯦꯂꯦꯅꯥꯕꯨꯅ ꯍꯧꯖꯤꯛ ꯃꯍꯥꯛꯅ ꯐꯝꯂꯤꯕ ꯖꯒꯥ ꯑꯗꯨꯗ ꯑꯗꯨꯃꯛ ꯐꯝꯂꯒ ꯂꯩꯔꯤ ꯑꯗꯨꯒ ꯃꯇꯣꯝꯇ ꯄꯪꯅꯣꯛꯇꯁꯨ ꯅꯣꯛꯂꯤ ꯑꯗꯨꯒ ꯍꯥꯏꯔꯛꯂꯤ ꯅꯈꯣꯏ ꯍꯧꯖꯤꯛꯇꯤ ꯃꯐꯝ ꯑꯁꯤꯗ ꯂꯥꯛꯂꯕꯅꯤꯅ ꯑꯩꯅ ꯑꯃꯠꯇ ꯆꯤꯊꯗꯅ ꯂꯣꯏꯅꯃꯛ ꯍꯥꯠꯂꯒꯅꯤ ꯅꯈꯣꯏꯒꯤ ꯊꯋꯥꯏ ꯃꯤꯔꯦꯜ ꯑꯗꯨꯒ ꯑꯩꯒꯤ ꯄꯨꯟꯁꯤ ꯑꯁꯤꯒ ꯑꯣꯟꯅꯒꯗꯧꯔꯤꯕꯅꯤ ꯑꯩ ꯑꯁꯤꯒꯨꯝꯂꯕ ꯄꯨꯟꯁꯤꯁꯦ ꯌꯥꯝꯅ ꯄꯥꯝꯗꯦ ꯃꯔꯝ ꯑꯗꯨꯅ ꯅꯈꯣꯏ ꯅꯁꯥꯅ ꯌꯥꯅ ꯂꯧꯖꯒꯗꯕꯅꯤ ꯑꯁꯨꯝꯅ ꯍꯥꯏꯔꯒ ꯍꯧꯅ ꯅꯣꯛꯂꯤ ꯃꯇꯝ ꯑꯗꯨꯗ ꯔꯣꯃꯤꯅꯥ ꯍꯦꯂꯦꯅꯥ ꯀꯔꯤꯅꯣ ꯅꯪꯅ ꯍꯥꯏꯔꯤ ꯃꯌꯥꯝꯗꯨꯕꯣ ꯇꯦ ꯑꯩꯈꯣꯏꯅ ꯀꯩꯗꯧꯕꯒꯤ ꯅꯪꯒ ꯌꯦꯛꯅꯕ ꯑꯣꯏꯒꯗꯧꯔꯤꯕꯅꯣ ꯀꯔꯤꯒꯤꯗꯃꯛꯇ ꯑꯩꯈꯣꯏꯒꯤ ꯊꯋꯥꯏ ꯂꯧꯒꯗꯧꯔꯤꯕꯅꯣꯕ ꯌꯦꯡꯉꯨ ꯑꯩꯈꯣꯏꯗꯤ ꯃꯐꯝ ꯑꯁꯤꯗ ꯊꯕꯛ ꯑꯃꯒꯤ ꯂꯥꯛꯄꯅꯤ ꯑꯗꯨꯝꯅ ꯍꯥꯏꯔꯛꯄꯗ ꯍꯦꯂꯦꯅꯥ ꯍꯧꯅ ꯅꯣꯛꯂꯒ ꯋꯥꯡꯂꯕ ꯆꯤꯡꯒꯤ ꯅꯨꯡꯒꯤ ꯆꯤꯡꯃꯥꯏ ꯑꯗꯨꯗ ꯌꯥꯝꯅ ꯌꯥꯡꯅ ꯆꯨꯝꯅ ꯀꯥꯕꯒꯨꯝ ꯖꯔ ꯀꯥꯈꯠꯈ꯭ꯔꯤ ꯃꯗꯨ ꯎꯕꯗ ꯃꯈꯣꯏ ꯃꯌꯥꯝꯗꯤ ꯄꯨꯡꯉꯛ ꯉꯛꯇꯨꯅ ꯌꯦꯡꯗꯨꯅ ꯂꯩꯔꯤ ꯃꯁꯤꯗꯒꯤꯗꯤ ꯔꯣꯃꯤꯅꯥ ꯁꯨꯃꯥꯏꯅ ꯌꯦꯡꯗꯨꯅ ꯂꯩꯕꯗꯤ ꯌꯥꯔꯔꯣꯏ ꯃꯍꯥꯛꯄꯨ ꯆꯤꯡꯊꯍꯧꯁꯤ ꯍꯥꯏꯗꯨꯅ ꯃꯈꯣꯏ ꯃꯌꯥꯝ ꯇꯧꯗꯨꯅ ꯍꯦꯂꯦꯅꯥꯒꯤ ꯃꯈꯣꯡ ꯄꯥꯏꯗꯨꯅ ꯆꯤꯡꯊꯅꯕ ꯍꯣꯠꯅꯩ ꯑꯁꯨꯝꯅ ꯃꯈꯣꯡ ꯄꯥꯏꯗꯨꯅ ꯆꯤꯡꯊꯅꯕ ꯍꯣꯠꯅꯔꯕꯁꯨ ꯍꯦꯂꯦꯅꯥꯗꯤ ꯆꯤꯡꯒꯤ ꯆꯤꯡꯃꯥꯏ ꯑꯗꯨꯗ ꯅꯞꯇꯨꯅ ꯒꯣꯔꯣꯡ ꯀꯥꯈꯤꯕꯅ ꯃꯈꯣꯏꯅ ꯇꯥꯟꯅꯕ ꯐꯪꯍꯧꯈꯤꯗꯦ ꯃꯁꯤꯗꯒꯤꯗꯤ ꯐꯅꯌꯥꯝ ꯋꯥꯡꯅ ꯀꯥꯈ꯭ꯔꯕ ꯃꯇꯨꯡꯗ ꯍꯦꯂꯦꯅꯥ ꯂꯣꯡꯈ꯭ꯔꯥꯛ ꯂꯣꯡꯅ ꯃꯍꯥꯛ ꯑꯋꯥꯡꯕ ꯃꯐꯝ ꯑꯗꯨꯗꯒꯤ ꯇꯥꯔꯛꯈꯤ ꯑꯗꯨꯝꯅ ꯇꯥꯔꯛꯄꯗ ꯃꯈꯣꯏ ꯃꯉꯥꯅ ꯋꯥ ꯈꯟꯅꯔꯒ ꯀꯩꯗꯧꯁꯤꯒꯦ ꯍꯥꯏꯗꯨꯅ ꯂꯩꯔꯤꯉꯩ ꯃꯈꯣꯏꯒꯤ ꯍꯦꯛ ꯃꯃꯥꯡꯃꯛꯇꯗ ꯍꯦꯂꯦꯅꯥ ꯂꯣꯡꯈ꯭ꯔꯥꯛ ꯂꯣꯡꯅ ꯇꯥꯔꯛꯑꯒ ꯂꯩꯔꯤꯕ ꯅꯨꯡꯄꯥꯛꯁꯤꯡ ꯑꯗꯨꯗ ꯂꯨꯈꯝꯅ ꯌꯩꯕꯗꯒꯤ ꯃꯀꯣꯛꯇꯣ ꯄꯨꯡꯀꯥꯏ ꯀꯥꯏꯔꯤ ꯑꯁꯨꯝꯅ ꯃꯌꯥꯗꯒꯤ ꯏ ꯃꯌꯥꯝ ꯑꯃ ꯍꯩꯊꯗꯨꯅ ꯍꯦꯂꯦꯅꯥ ꯃꯐꯝ ꯑꯗꯨꯃꯛꯇꯗ ꯈ꯭ꯔꯪ ꯆꯣꯡꯉꯝꯂꯒ ꯊꯋꯥꯏ ꯃꯥꯡꯂꯤ ꯇꯧꯔꯤꯕꯗꯨ ꯎꯕꯗ ꯃꯈꯣꯏ ꯃꯃꯥꯟꯅꯕꯤ ꯃꯈꯣꯏ ꯃꯉꯥ ꯑꯗꯨꯗꯤ ꯍꯨꯃꯥꯡ ꯅꯞꯄꯤ ꯀꯥꯡꯂꯤ ꯀꯔꯤꯅꯣ ꯇꯧꯔꯛꯂꯤꯕꯁꯤꯗꯤ ꯍꯥꯏꯗꯨꯅ ꯃꯇꯝ ꯑꯗꯨꯗ ꯔꯣꯃꯤꯅꯥ ꯄꯥꯟꯊꯣꯏꯕꯤꯗ ꯉꯁꯥꯏ ꯅꯍꯥꯛꯅ ꯀꯞꯂꯤꯕꯗꯨ ꯀꯔꯤ ꯃꯔꯝꯒꯤꯅꯣ ꯍꯥꯏꯗꯨꯅ ꯍꯪꯂꯛꯏ ꯃꯗꯨꯗ ꯄꯥꯟꯊꯣꯏꯕꯤꯅ ꯑꯩꯅ ꯀꯞꯂꯤꯕꯗꯣ ꯑꯗꯨ ꯃꯔꯝ ꯂꯩ ꯃꯗꯨꯒꯤꯗꯃꯛꯇꯅꯤ ꯑꯩꯅ ꯅꯈꯣꯏꯗ ꯍꯥꯏꯒꯦ ꯇꯧꯔꯝꯕꯁꯨ ꯑꯗꯨꯕꯨ ꯊꯣꯛꯂꯤꯕ ꯊꯧꯗꯣꯛꯁꯤꯡ ꯑꯁꯤꯗ ꯑꯩ ꯂꯣꯏꯅꯃꯛ ꯀꯥꯎꯈꯤꯕꯅꯤ ꯑꯁꯨꯝꯅ ꯄꯥꯟꯊꯣꯏꯕꯤꯅ ꯍꯥꯏꯔꯛꯄꯗ ꯔꯣꯃꯤꯅꯥ ꯑꯗꯨꯗꯤ ꯍꯥꯏꯔꯣ ꯅꯍꯥꯛꯅ ꯀꯞꯂꯤꯕꯗꯣ ꯀꯔꯤꯒꯤꯅꯣ ꯑꯁꯨꯝꯅ ꯍꯥꯏꯔꯛꯄꯗ ꯄꯥꯟꯊꯣꯏꯕꯤꯅ ꯑꯩꯈꯣꯏ ꯂꯥꯛꯂꯤꯕ ꯃꯌꯥꯝꯁꯦ ꯃꯊꯪ ꯂꯣꯏꯅꯃꯛ ꯁꯤꯔꯒꯅꯤ ꯑꯗꯨꯒꯤꯁꯨ ꯃꯊꯛꯇ ꯅꯈꯣꯏꯒꯤ ꯅꯨꯄꯤ ꯑꯍꯨꯝ ꯑꯁꯤꯒꯤ ꯃꯅꯨꯡꯗ ꯑꯃꯅ ꯈ꯭ꯋꯥꯏꯗꯒꯤ ꯍꯥꯟꯅ ꯁꯤꯒꯅꯤ ꯑꯗꯨꯕꯨ ꯃꯤꯁꯛ ꯑꯗꯨꯗꯤ ꯀꯅꯥꯅꯣ ꯍꯥꯏꯕꯗꯤ ꯈꯪꯗ꯭ꯔꯦ ꯑꯁꯨꯝꯅ ꯃꯊꯪ ꯁꯤꯕꯁꯤ ꯅꯈꯣꯏꯅ ꯄꯥꯝꯗ꯭ꯔꯒꯗꯤ ꯃꯐꯝ ꯑꯁꯤ ꯊꯥꯗꯣꯛꯇꯨꯅ ꯌꯥꯝꯅ ꯊꯨꯅ ꯆꯠꯂꯍꯨꯔꯣ ꯍꯥꯏꯗꯨꯅ ꯑꯩꯒꯤ ꯅꯥꯀꯣꯡꯗ ꯍꯥꯏꯔꯝꯕꯅꯤ ꯃꯗꯨꯗꯒꯤꯅꯤ ꯑꯩꯁꯨ ꯄꯪꯀꯞꯇ ꯀꯞꯂꯤꯕꯗꯣ ꯈꯪꯗꯦ ꯃꯇꯝ ꯑꯗꯨꯗꯗꯤ ꯅꯈꯣꯏꯗ ꯄꯥꯎ ꯇꯝꯕꯒꯤ ꯃꯍꯨꯠꯇ ꯏꯁꯥ ꯏꯇꯣꯝꯇ ꯄꯪꯀꯞꯇ ꯀꯞꯆꯔꯛꯈꯤꯕꯅꯤ ꯋꯥꯔꯤ ꯄꯨꯝꯅꯃꯛ ꯈꯪꯂꯕꯗ ꯔꯣꯃꯤꯅꯥ ꯑꯗꯨ ꯑꯣꯏꯔꯕꯗꯤ ꯑꯩꯈꯣꯏ ꯆꯦꯛꯁꯤꯟꯅ ꯂꯩꯇꯕ ꯌꯥꯔꯔꯣꯏ ꯑꯩꯈꯣꯏꯒꯤ ꯏꯁꯥꯗ ꯐꯠꯇ꯭ꯔꯕ ꯊꯋꯥꯏ ꯃꯤꯔꯦꯜ ꯑꯃ ꯆꯪꯂꯒ
ꯑꯩꯈꯣꯏꯕꯨ ꯀꯟꯇ꯭ꯔꯣꯜ ꯇꯧꯗꯨꯅ ꯃꯈꯣꯏꯅ ꯁꯥꯟꯅꯔꯛꯂꯕꯗꯤ ꯀꯔꯤꯃꯠꯇ ꯑꯩꯈꯣꯏꯅ ꯇꯧꯕ ꯉꯝꯂꯣꯏꯗꯧꯔꯤꯕꯅꯤ ꯐꯔꯦꯁꯦ ꯑꯩꯈꯣꯏ ꯂꯦꯡꯗꯅ ꯁꯨꯃꯛ ꯂꯩꯔꯁꯤ ꯉꯁꯥꯏ ꯂꯦꯡꯉꯨꯕꯗꯣ ꯑꯗꯨꯅꯅꯤ ꯑꯩꯈꯣꯏꯅ ꯂꯥꯏꯔꯤꯛ ꯑꯗꯨꯗ ꯗꯥꯏꯔꯤ ꯑꯗꯨꯗ ꯏꯔꯝꯂꯤꯕꯁꯤꯡ ꯑꯗꯨ ꯃꯄꯨꯡ ꯐꯥꯅ ꯄꯥꯗꯕꯤꯗ ꯃꯄꯨꯡ ꯐꯥꯅ ꯈꯪꯗꯕꯤꯗ ꯑꯩꯈꯣꯏꯅ ꯊꯕꯛ ꯑꯁꯦ ꯊꯛ ꯂꯥꯎꯅ ꯄꯥꯏꯁꯤꯜꯂꯨꯕꯗꯒꯤ ꯑꯩꯈꯣꯏꯅ ꯑꯋꯥꯕꯁꯦ ꯇꯥꯔꯤꯕꯅꯤ ꯐꯔꯦ ꯑꯃꯕꯨ ꯑꯣꯏꯔꯦ ꯃꯈꯥ ꯇꯥꯅ ꯀꯔꯤ ꯀꯔꯤ ꯇꯧꯔꯛꯄ ꯌꯥꯕꯒꯦ ꯍꯥꯏꯕꯗꯨ ꯑꯩꯈꯣꯏ ꯂꯥꯏꯔꯤꯛꯁꯤꯗ ꯌꯦꯡꯉꯁꯤ ꯑꯁꯨꯝꯅ ꯍꯥꯏꯔꯒ ꯃꯈꯣꯏꯅ ꯃꯈꯥ ꯇꯥꯅ ꯀꯔꯤ ꯀꯔꯤ ꯑꯣꯏꯔꯛꯀꯗꯒꯦ ꯍꯥꯏꯗꯨꯅ ꯂꯥꯏꯔꯤꯛ ꯑꯗꯨꯗ ꯍꯥꯏꯕꯗꯤ ꯃꯈꯣꯏꯅ ꯁꯤꯟꯗꯣꯛꯇꯨꯅ ꯏꯗꯨꯅ ꯄꯨꯔꯛꯈꯤꯕ ꯑꯏꯕ ꯕꯣꯏ ꯑꯗꯨꯗ ꯌꯥꯎꯔꯤꯕꯗꯨꯗ ꯌꯦꯡꯂꯛꯏ ꯑꯗꯨꯒ ꯃꯈꯣꯏꯅ ꯑꯁꯨꯝ ꯄꯥꯊꯔꯛꯄꯗꯗꯤ ꯀꯔꯤꯒꯨꯝꯕ ꯈꯣꯡꯐꯝ ꯍꯣꯡꯗꯨꯅ ꯑꯀꯤꯕ ꯊꯧꯗꯣꯛ ꯀꯌꯥ ꯑꯃꯗꯤ ꯅꯈꯣꯏꯒꯤ ꯅꯃꯥꯟꯅꯕꯤꯁꯤꯡ ꯑꯃꯗꯤ ꯂꯥꯛꯃꯤꯟꯅꯔꯤꯕ ꯃꯔꯨꯞ ꯃꯄꯥꯡꯁꯤꯡ ꯑꯗꯨ ꯃꯊꯪ ꯑꯁꯨꯝ ꯁꯤꯖꯤꯜꯂꯛꯂꯕꯗꯤ ꯇꯧꯔꯤꯕꯁꯤꯡ ꯑꯗꯣ ꯅꯈꯣꯏꯒꯤ ꯅꯨꯃꯤꯠꯇ ꯎꯍꯟꯕ ꯃꯤꯇ꯭ꯔꯪ ꯑꯃꯅꯤ ꯍꯥꯏꯕꯁꯦ ꯀꯥꯎꯒꯅꯨ ꯑꯗꯨꯒ nako namitta uhaliba namanabising adusu magi mamita nakoi mayamse butpret hingchai tabba amagum uduna mafam madu thatoktuna koichin chen khrabani chen khiba mana chen khrabasu lehoriba nakoina khongpham hongdana adumak nongan ba phawba leirabadi kari amda torokloi khongpham khara lenglurabasu amokhana lenge khallaganu karigumbata nakoina arangba maibulgumama urabadi nakoina ngasaidagi lengtok lengjin tawribado hawjikti madugi matam loiri maibul adu urabadi nakoi karimata kanararoi chahi tara nakoina lengdabida leirabasu nakoibu kanwa ngamlaroi haibadu taklaklibani aduna maibul ado payaktingai nakoi tumina nonganba phawba pham duna leinagadabani asomna larik adu iramlibadu tabada makoidi punga ngakli maibul payrakpana hanba tari phamsi haiduna makoi phamli aduga amana लाइरिक अदुगी मखा ताबा हाइबदी मखोइना सिंदोकलिबा वाहै परेंग अदुगी मखा ताबा सिंग असुम लिथब हौरई असुम लिथरक मतमदा मखोइना लौबु लाक्लिबा खुजायसे करमना कनादगी ओनखिबनो हाइबना सिंगबा वारी सिंबुल मया अमसु यावरमले हाइबदी खुजाय अदुगी मनुंगदा फत्रबा थवाई मी अमा यावदुना लेरिबनी खुजाय अदुगी वहाउदगी खुल अनि लानजामना कन सोंगनखि अमदी खुलाकपा अदुना खुजाय अदुबु महाना देसा उपाय तौदुना पिकतक तौबा खुजाय अदो यामना वाना योसनखि मयाम चंगदुना खुलाकपा अदुगी मागी मख्यात अदु तन्नमदुन नमसिलगा योसलहनखिबनी मसिदगिति खुल अदो अतोपा मखोइगी खुलदा लंतालकलिबा अतोपा मियोइसिंग अदुना ngमसिनखिबदगिदि मफम अदुदा लेरिबा खुलाकपा अदुबु मखोइ मयामना फुबा हौरखि अमदि खुजाय अदो कदादा लेबगे हाइदुना हंगबा हौरखि अदुबु खुलाकपा अदुना सुंहाय हाइदोकलमदि मसिदगिदि मखोइ मयामना सावदुना खुलाकपा अदुबु मचेत कक्तुना हालु हाइदुना याथंग तोरपदगी खुलाकपा अदुबु मक कक्तुना हालकपदा खुजाय अदो मखोइगी मबुक मनुंगदा हाइबदि खुजाय अदु खुलाकपा अदुगी मबुक मनुंगदा यावरगा लेरमले मसिदगिदि अतोपा खुनगी खुंजासिंग अदुना खुजाय अदुबु पुदुना चतखि अदुगा खुलाकपा अदुबुसु हातोकलमखि मसिदगिदि खुजाय अदुबु मतम पुनमक्ता खुलाकपा अदुना सेनरगा अदुमक लैखि मरम अदुना खुजाय अदुबु लौबा लाकपा अमदि खुजाय अदुबु लौरिबा मी खुदिमक महागना कैदनुंग नुंगायहनबा ngamti महागना अदुमक येतुना लेरिबनी खुजाय अदुना लेबा जगा खुदिमक महागना अमत लेमा थादि बिहार निपुनगी थबक कया अमचु चथरिबनी हारिबा थबकसिंग असि खंगलकपदा मखोइ खुजाय अदो हौजिकदा पामलक्त्रि खुजाय अदुना मरम मोरगा अमाइबा सिखिबनी हाइबसी मखोइनसु खंगलक्लै मसिदगिदि मखोइ युमदा हलसिरा हाइदुना वा खनरकपदा नोंगानरियो फावबदि मदो चटपा याखिरोय हाइदुना हाइरकपदगी मखोइ नोंगानबदो यामनो वाना गाइरमखि उचिन्ना चिन्ना नोंसु गानथोरकलै नोंगान थोरकपा अदुथा मखोइ मयाम यामना हराउनरि अदुगा मखोइना ngasaiदगी उरंबा नुंपाकसिंग अदुसु लोइनमक मांख्रे अदुगा इसिंग चाइबी अदुसु इसिंग चाइदुना लेरमले तौरिबा मयाम असि उरुबदा मखोइसु खंगले ngara ngahingdagi thamakliba मखोइगी ममितपु सुमदुना थमलिबा से लोइनमक कोकले असमना खंगलबदा मखोइना हेलेनाबु कदाइदा थिरुसिगे हाइदुना खनदुना लेरिंगै हेलेना काचिल अमता महाक तारगा लेरमले मयाम चेंसिनदुना हेलेनाबु येंगरुबदा हेलेना महाक अमदगी अमदा कोइचत चटमनबदगी वारबदुना महाक तुमदुना लेरिबनी मदु खंगलपदा मखोइ मयामना
इसिंग खरा हेलेनागी ममाइदा खिकचल्ली मतम अदुदा हेलेनाना करिनो तोइसिबो अइबु ngarang di sang manung tungkiba daini asomna hairakpada leiriba sing aduna yarase aikoi khara thuna sunung adu ki manung da changlaga leiramliba sanagi khujai ado parpar lokthoknaba tausi adubu khujai adu leirabadi imung du mutta kane haibama palli masina kamai tausige asomna hairakpada makhoi taruk aduna kona khanarasi phai haigera phatte haigera khujai ado lohoktabu suyama gyararoi aikoi siraba su changlaba sumato thengnaba tabani asomna hairaga ajiti surung adugi manungda sat changsinki masidagi di ajit ki matungda rumi inarakle aduga amarjit helena renobala panthoipi makoi singdi mapanda leplaga leheuri ajina mamang thangduna sumasum changsalakpada mahakna chawraba makhul ama surung ama thingnari haibadi ngasaidagi mahanga lakleba khuraba mafam madudagi khara ke hena chawthokpa surung ama thingnabadagi maruda mahak ikong komna adumak chatli matam aduta athapada leiriba surung adugi chuthek amata kana gumba magi mangak ama sat leisen kibadu haibadi ajitta yengak lamlaga sat leisen kibadu mahana haifet uhoki wari asigi manga suba tangkak matang asida luisinjari mathangi tangkakta kari kamdorokpagi haibadu mayam punna mu ngaiminarasi mayam boroi bada mukka hanna khurumjari